ꯉꯔꯥꯡ ꯅꯨꯃꯤꯗꯥꯡ ꯋꯥꯏꯔꯝ ꯐꯣꯡꯈꯤꯕ ꯄꯥꯟꯗꯝ ꯄꯥꯎꯆꯦ ꯑꯗꯨꯒꯤ ꯃꯔꯨꯑꯣꯏꯕ ꯄꯥꯎ ꯈꯔ ꯈꯪꯍꯟꯖꯔꯒ ꯃꯌꯥꯝꯗ ꯈꯨꯗꯣꯜ ꯇꯝꯖꯒꯦ꯫ ꯏꯝꯐꯥꯜꯗ ꯂꯥꯛꯈꯤꯕ ꯊꯥꯗꯧ ꯏꯟꯄꯤꯒꯤ ꯃꯤꯍꯨꯠꯁꯤꯡꯅ ꯃꯤꯅꯤꯁꯇ꯭ꯔꯤ ꯑꯣꯐ ꯍꯣꯝ ꯑꯦꯐꯤꯌꯔꯁꯇ ꯄꯦꯟꯗ꯭ꯔꯦ꯫ ꯊꯥꯗꯧ ꯏꯟꯄꯤ ꯃꯅꯤꯄꯨꯔꯒꯤ ꯇꯤꯝ ꯃꯤꯍꯨꯠꯁꯤꯡꯅ ꯏꯝꯐꯥꯜꯗ ꯂꯥꯛꯄꯗ ꯇꯝꯄꯥꯛꯀꯤ CSOꯁꯤꯡ ꯑꯃꯗꯤ ꯃꯩꯇꯩ ꯏꯆꯤꯜ ꯏꯅꯥꯎꯁꯤꯡꯅ ꯇꯔꯥꯝꯅ ꯑꯣꯛꯄꯤꯕꯗ ꯇꯤꯝꯒꯤ ꯄ꯭ꯔꯁꯤꯗꯦꯟꯠ M James ꯊꯥꯗꯧꯅ ꯍꯔꯥꯎꯕ ꯑꯃꯗꯤ ꯑꯄꯦꯟꯕ ꯐꯣꯡꯗꯣꯛꯈꯤ꯫ ꯑꯗꯨꯕꯨ ꯉꯔꯥꯡ ꯏꯝꯐꯥꯜꯗ ꯊꯨꯡꯂꯈꯤꯕꯗ ꯇꯤꯝꯒꯤ ꯃꯤꯍꯨꯠꯁꯤꯡꯕꯨ ꯃꯤꯅꯤꯁꯇ꯭ꯔꯤ ꯑꯣꯐ ꯍꯣꯝ ꯑꯦꯐꯤꯌꯔꯁ, MHAꯒꯤ ꯏꯟꯁꯇ꯭ꯔꯛꯁꯟ ꯑꯃꯅ ꯅꯣꯔꯠ AOCꯗ ꯂꯩꯔꯤꯕ ꯀ꯭ꯂꯥꯁꯤꯛ ꯍꯣꯇꯦꯜꯗꯒꯤ ꯍꯦꯟꯗꯣꯛꯍꯟꯗꯅ ꯊꯝꯕꯕꯨ ꯄꯦꯟꯗꯕ ꯐꯣꯡꯗꯣꯛꯈ꯭ꯔꯦ꯫ ꯇꯤꯝꯒꯤ ꯄ꯭ꯔꯁꯤꯗꯦꯟꯠ M ꯖꯦꯝꯁꯅ ꯂꯨꯆꯤꯡꯕ ꯃꯤꯑꯣꯏ 16ꯅ ꯁꯥꯕ ꯃꯤꯍꯨꯠ ꯀꯥꯡꯕꯨ ꯑꯃ ꯉꯔꯥꯡ ꯏꯝꯐꯥꯜꯗ ꯊꯨꯡꯂꯈꯤꯕꯒ ꯂꯣꯏꯅꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯃꯍꯩꯔꯣꯏ ꯂꯨꯞꯁꯤꯡ, ꯑꯔꯥꯝꯕꯥꯏ ꯇꯦꯡꯒꯣꯜꯒꯤ ꯃꯤꯍꯨꯠꯁꯤꯡꯒ ꯄꯨꯟꯅ ꯀ꯭ꯂꯥꯁꯤꯛ ꯍꯣꯇꯦꯜꯗ ꯃꯤꯐꯝ ꯄꯥꯡꯊꯣꯛꯇꯨꯅ ꯃꯅꯤꯄꯨꯔꯗ ꯏꯪ ꯇꯞꯄ ꯍꯟꯖꯤꯜꯂꯛꯅꯕ ꯀꯝꯃꯨꯅꯤꯇꯤ ꯑꯥꯏꯗꯦꯟꯇꯤꯇꯤꯒꯤ ꯃꯇꯥꯡꯗ ꯋꯥꯈꯜ ꯇꯥꯃꯤꯟꯅꯅꯕ ꯃꯤꯐꯝ ꯄꯥꯡꯊꯣꯛꯈꯤꯕꯅꯤ꯫ ꯀ꯭ꯂꯥꯁꯤꯛ ꯍꯣꯇꯦꯜꯗ ꯉꯁꯤ ꯄꯥꯡꯊꯣꯛꯈꯤꯕ ꯄꯥꯎꯒꯤ ꯃꯤꯐꯝ ꯑꯃꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯃꯈꯣꯏꯕꯨ ꯍꯣꯇꯦꯜꯗꯒꯤ ꯍꯦꯟꯗꯣꯛꯍꯟꯗꯅ ꯊꯝꯕꯗ ꯇꯤꯝꯒꯤ ꯄ꯭ꯔꯁꯤꯗꯦꯟꯠ M James ꯊꯥꯗꯧꯅ ꯄꯦꯟꯗꯕ ꯐꯣꯡꯗꯣꯛꯂꯗꯨꯅ ꯃꯍꯥꯛꯅ ꯍꯥꯏ, ꯃꯈꯣꯏꯅ ꯏꯝꯐꯥꯜꯗ ꯂꯥꯛꯂꯤꯕ ꯈꯣꯡꯆꯠ ꯑꯁꯤꯗ ꯃꯄꯥꯜ ꯊꯣꯛꯅ ꯇꯣꯉꯥꯟ ꯇꯣꯉꯥꯟꯕ ꯃꯐꯝꯁꯤꯡꯗ ꯄꯥꯡꯊꯣꯛꯀꯗꯕ ꯊꯕꯛꯁꯤꯡ ꯑꯃꯗꯤ ꯏꯃꯥ ꯀꯩꯊꯦꯜ ꯆꯠꯇꯨꯅ ꯏꯃꯥꯁꯤꯡ ꯎꯅꯅꯕ ꯊꯧꯔꯥꯡ ꯀꯌꯥ ꯇꯧꯗꯨꯅ ꯂꯥꯛꯄꯅꯤ꯫ ꯑꯗꯨꯕꯨ ꯌꯦꯟ ꯕꯣꯏꯂꯔꯒꯨꯝ ꯍꯣꯇꯦꯜꯗ ꯍꯦꯟꯗꯣꯛꯍꯟꯗꯨꯅ ꯊꯝꯕ ꯍꯥꯏꯁꯤꯅ ꯄ꯭ꯂꯥꯟ ꯄꯨꯝꯕ ꯑꯔꯦꯝꯕ ꯇꯥꯔꯦ꯫ ꯃꯍꯥꯛꯅ ꯃꯈꯥ ꯇꯥꯔꯗꯨꯅ ꯃꯈꯣꯏꯅ ꯏꯝꯐꯥꯜꯗ ꯂꯥꯛꯂꯤꯕ ꯑꯁꯤ ꯆꯍꯤ 2 ꯍꯦꯟꯅ ꯇꯪꯗꯨ ꯂꯩꯇꯥꯗꯕ ꯐꯤꯕꯝ ꯑꯃꯗ ꯂꯩꯔꯤꯕ ꯑꯃꯗꯤ ꯃꯅꯤꯄꯨꯔ ꯃꯤꯌꯥꯝ ꯑꯋꯥꯕ ꯀꯌꯥ ꯃꯥꯌꯣꯛꯅꯔꯤꯕ ꯑꯁꯤꯒꯤ ꯃꯇꯥꯡꯗ ꯑꯃꯨꯛ ꯍꯟꯅ ꯏꯪ ꯇꯞꯄ ꯄꯨꯔꯛꯅꯕ ꯋꯥꯈꯜꯂꯣꯟꯗ ꯀꯔꯤ ꯀꯔꯤ ꯇꯧꯒꯅꯤ ꯍꯥꯏꯕꯒꯤ ꯃꯇꯥꯡꯗ CSOꯁꯤꯡ, ꯃꯔꯨꯑꯣꯏꯅ ꯃꯩꯇꯩ ꯏꯆꯤꯜ ꯏꯅꯥꯎꯁꯤꯡꯒ ꯋꯥꯔꯤ ꯁꯥꯟꯅꯕ ꯂꯥꯛꯈꯤꯕꯅꯤ꯫ ꯃꯈꯣꯏꯅ ꯏꯝꯐꯥꯜꯗ ꯊꯨꯡꯂꯕꯗ CSOꯁꯤꯡ ꯑꯃꯗꯤ ꯃꯩꯇꯩ ꯏꯆꯤꯜ ꯏꯅꯥꯎꯁꯤꯡꯅ ꯇꯔꯥꯝꯅ ꯑꯣꯛꯄꯤꯕ ꯌꯥꯝꯅ ꯄꯦꯟꯕ ꯄꯣꯛꯏ ꯑꯃꯗꯤ ꯆꯍꯤ 2 ꯍꯦꯟꯅ ꯃꯅꯤꯄꯨꯔꯒꯤ ꯃꯄꯥꯟꯗ ꯂꯩꯔꯨꯔꯕ ꯃꯇꯨꯡ ꯏꯝꯐꯥꯜꯗ ꯑꯃꯨꯛ ꯂꯥꯛꯄ ꯐꯪꯕ ꯑꯁꯤꯗ ꯑꯄꯦꯟꯕ ꯑꯃꯗꯤ ꯄꯨꯛꯅꯤꯡ ꯅꯨꯡꯁꯤꯕ ꯄꯣꯛꯏ ꯍꯥꯏꯅꯁꯨ M ꯖꯦꯝꯁꯅ ꯃꯈꯥ ꯇꯥꯅ ꯐꯣꯡꯗꯣꯛꯈꯤ꯫ ꯃꯍꯥꯛꯅ ꯃꯈꯥ ꯇꯥꯔꯗꯨꯅ ꯃꯈꯣꯏꯅ ꯇꯧꯔꯤꯕ ꯑꯁꯤ ꯂꯅꯥꯏꯒꯤ ꯑꯣꯏꯕ ꯈꯨꯗꯣꯡꯆꯥꯕ ꯂꯧꯅꯕ ꯇꯧꯕ ꯅꯠꯇꯦ꯫ ꯃꯅꯤꯄꯨꯔꯗ ꯏꯪ ꯇꯞꯄ ꯍꯟꯖꯤꯜꯂꯛꯅꯕ ꯑꯃꯗꯤ ꯏꯟꯇꯤꯒ꯭ꯔꯤꯇꯤꯒꯤ ꯃꯇꯥꯡꯗ ꯊꯕꯛ ꯊꯧꯔꯝ ꯄꯥꯏꯈꯠꯅꯕ ꯂꯥꯛꯄꯅꯤ꯫ ꯃꯅꯤꯄꯨꯔꯗ ꯏꯔꯥꯡ ꯊꯣꯛꯇ꯭ꯔꯤꯉꯩ ꯃꯃꯥꯡꯗ ꯂꯩꯔꯝꯕ ꯆꯥꯎꯈꯠ ꯂꯝꯖꯦꯜꯗ ꯃꯥꯡꯖꯤꯜ ꯊꯥꯔꯝꯕ ꯃꯅꯤꯄꯨꯔꯒꯤ ꯐꯤꯕꯝ ꯑꯗꯨꯗ ꯍꯟꯖꯤꯟꯅꯕ ꯄꯨꯟꯅ ꯊꯧꯗꯥꯡ ꯂꯧꯃꯤꯟꯅꯅꯕ ꯂꯩꯔꯤꯕ ꯃꯅꯤꯄꯨꯔꯒꯤ CSOꯁꯤꯡꯒ ꯄꯨꯟꯅ ꯍꯣꯠꯅꯃꯤꯟꯅꯕ ꯂꯥꯛꯄꯅꯤ꯫ ꯉꯔꯥꯡꯗꯒꯤ ꯍꯧꯅ CSOꯁꯤꯡ, ꯏꯃꯥ ꯂꯨꯞꯁꯤꯡ, ꯃꯍꯩꯔꯣꯏ ꯂꯨꯞꯁꯤꯡꯒ ꯄꯨꯟꯗꯨꯅ ꯃꯤꯇꯤꯡ ꯄꯥꯡꯊꯣꯛꯈꯤ꯫ ꯇꯝꯄꯥꯛꯀꯤ ꯃꯤꯌꯥꯝꯅ ꯑꯁꯨꯝꯅ ꯀꯣꯑꯣꯄꯔꯦꯁꯟ ꯄꯤꯅꯔꯕꯗꯤ ꯃꯅꯤꯄꯨꯔꯗ ꯃꯍꯧꯁꯥꯒꯤ ꯐꯤꯕꯝꯗ ꯁꯣꯏꯗꯅ ꯍꯟꯖꯤꯜꯂꯛꯀꯅꯤ ꯍꯥꯏꯕꯒꯤ ꯊꯥꯖꯕꯁꯨ ꯊꯝꯈꯤ꯫ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯏꯟꯁꯇ꯭ꯔꯛꯁꯟ ꯑꯃꯅ ꯑꯩꯈꯣꯏꯕꯨ ꯍꯣꯇꯦꯜꯗꯒꯤ ꯍꯦꯟꯗꯣꯛꯍꯟꯗꯕ ꯑꯁꯤꯅ ꯃꯄꯥꯜ ꯊꯣꯛꯅ ꯊꯕꯛ ꯇꯧꯒꯗꯕ ꯀꯌꯥ ꯑꯃ ꯊꯤꯟꯊꯍꯜꯂꯦ꯫ ꯃꯁꯤꯃꯛꯅ ꯄꯤꯁ ꯄ꯭ꯔꯣꯁꯦꯁꯇ ꯑꯌꯦꯠꯄ ꯑꯃꯁꯨ ꯑꯣꯏꯍꯜꯂꯦ꯫ ꯃꯅꯤꯄꯨꯔꯗ ꯏꯪ ꯇꯞꯄ ꯍꯟꯖꯤꯜꯍꯟꯕ ꯍꯥꯏꯕꯁꯤ ꯃꯤꯅꯤꯁꯇ꯭ꯔꯤ ꯑꯣꯐ ꯍꯣꯝ ꯑꯦꯐꯤꯌꯔꯁꯅ ꯄꯥꯝꯗꯔꯕ꯭ꯔꯥ ꯍꯥꯏꯅꯁꯨ ꯍꯪꯂꯗꯨꯅ ꯂꯥꯛꯂꯤꯕ ꯆꯌꯣꯜ 2-3ꯒꯤ ꯃꯅꯨꯡꯗ ꯑꯃꯨꯛ ꯍꯟꯅ ꯏꯝꯐꯥꯜꯗ ꯂꯥꯛꯇꯨꯅ ꯋꯥꯔꯤ ꯁꯥꯟꯅꯒꯅꯤ꯫ ꯉꯔꯥꯡ ꯄꯥꯡꯊꯣꯛꯈꯤꯕ ꯃꯤꯇꯤꯡ ꯑꯗꯨ ꯀꯝꯃꯨꯅꯤꯇꯤ ꯑꯟꯗꯔꯁꯇꯦꯟꯗꯤꯡ ꯑꯃꯅꯤ ꯍꯥꯏꯈꯤ꯫ ꯄꯥꯎꯃꯤꯁꯤꯡꯅ ꯍꯪꯕ ꯋꯥꯍꯪꯒꯤ ꯄꯥꯎꯈꯨꯝꯗ ꯊꯥꯗꯧꯒ ꯀꯨꯀꯤꯒ ꯋꯥꯔꯤ ꯁꯥꯟꯅꯕꯒꯤ ꯊꯧꯔꯥꯡꯗꯤ ꯍꯧꯖꯤꯛꯃꯛꯀꯤ ꯂꯩꯇ꯭ꯔꯤ꯫ ꯑꯗꯨꯃꯛꯄꯨ ꯂꯥꯛꯄꯗꯤ ꯌꯥꯏ ꯍꯥꯏꯅꯁꯨ M James ꯊꯥꯗꯧꯅ ꯐꯣꯡꯗꯣꯛꯈꯤ꯫ ꯃꯈꯥ ꯇꯥꯔꯛꯄ ꯄꯥꯎꯗ, ꯀꯨꯀꯤ ꯑꯦꯛꯁꯄꯥꯟꯁꯅꯤꯁ ꯐꯣꯔꯁꯀꯤ ꯃꯥꯌꯣꯛꯇ ꯈꯣꯡꯖꯪ ꯆꯪꯁꯤꯟꯕꯅꯤ꯫ ꯀꯨꯀꯤꯁꯤꯡꯅ ꯐ꯭ꯔꯤ ꯃꯨꯚꯃꯦꯟꯗ ꯑꯊꯤꯡꯕ ꯄꯤꯔꯤꯕ ꯃꯈꯩ ꯅꯥꯒꯥ ꯑꯦꯔꯤꯌꯥꯗ ꯀꯨꯀꯤ ꯆꯪꯕ ꯊꯤꯡꯕꯒꯤ ꯈꯣꯡꯖꯪ ꯄꯥꯛꯊꯣꯛ ꯆꯥꯎꯊꯣꯛꯀꯅꯤ꯫ FNCC꯫ Naga ꯇꯥꯕ ꯃꯐꯝꯁꯤꯡꯒꯤ ꯆꯤꯡꯈꯣꯡ ꯆꯤꯡꯌꯥꯗ ꯆꯠꯊꯔꯤꯕ ꯕꯟ ꯑꯁꯤ Working Committee of Kuki Civil Society Organisation ꯑꯃꯁꯨꯡ WKZICꯒꯤ ꯕꯦꯅꯔ ꯃꯈꯥꯗ ꯀꯨꯀꯤ ꯑꯦꯛꯁꯄꯥꯟꯁꯅꯤꯁ ꯐꯣꯔꯁꯁꯤꯡꯅ ꯆꯠꯊꯔꯤꯕ ꯀꯥ ꯍꯦꯟꯕ ꯊꯧꯑꯣꯡꯒꯤ ꯃꯥꯌꯣꯛꯇ ꯆꯠꯊꯕꯅꯤ꯫ ꯖꯣꯃꯤ ꯅꯠꯇ꯭ꯔꯒ ꯃꯥꯔ ꯂꯨꯁꯥꯏ ꯃꯦꯖꯣ ꯀꯝꯃꯨꯅꯤꯇꯤꯒꯤ ꯃꯥꯌꯣꯛꯇ ꯆꯠꯊꯕ ꯈꯣꯡꯖꯪ ꯅꯠꯇꯦ ꯍꯥꯏꯅ ꯐꯨꯠꯍꯤꯜꯁ ꯅꯥꯒꯥ ꯀꯣꯑꯣꯔꯗꯤꯅꯦꯁꯟ ꯀꯃꯤꯇꯤ, FNCCꯅ ꯐꯣꯡꯗꯣꯔꯛꯂꯤ꯫ ꯂꯣꯏꯅꯅ ꯀꯨꯀꯤꯁꯤꯡꯅ ꯐ꯭ꯔꯤ ꯃꯨꯚꯃꯦꯟꯗ ꯑꯊꯤꯡꯕ ꯄꯤꯔꯤꯕ ꯃꯈꯩ ꯅꯥꯒꯥ ꯑꯦꯔꯤꯌꯥꯗ ꯀꯨꯀꯤ ꯆꯪꯕꯒꯤ ꯈꯣꯡꯖꯪ ꯄꯥꯛꯊꯣꯛ ꯆꯥꯎꯊꯣꯛꯀꯅꯤ ꯍꯥꯏꯔꯤ꯫ FNCCꯅ ꯊꯥꯗꯣꯔꯛꯄ ꯆꯦꯔꯣꯜ ꯑꯃꯗ ꯖꯣꯃꯤ ꯅꯠꯇ꯭ꯔꯒ ꯃꯥꯔ ꯂꯨꯁꯥꯏ ꯃꯦꯖꯣ ꯀꯝꯃꯨꯅꯤꯇꯤ ꯑꯃꯁꯨꯡ ꯅꯥꯒꯥ ꯀꯝꯃꯨꯅꯤꯇꯤꯒꯤ ꯃꯔꯛꯇ ꯑꯃꯒ ꯑꯃꯒ ꯏꯀꯥꯏ ꯈꯨꯝꯅꯕ ꯑꯃꯗꯤ ꯅꯨꯡꯁꯤ ꯆꯥꯟꯅꯅ ꯂꯩꯃꯤꯟꯅꯔꯛꯂꯤ꯫ ꯀꯝꯃꯨꯅꯤꯇꯤ ꯑꯅꯤꯒꯤ ꯃꯔꯛꯇ ꯌꯥꯅꯔꯛꯇꯕꯒꯤ ꯄꯨꯋꯥꯔꯤ ꯂꯩꯇꯦ ꯍꯥꯏꯕ ꯋꯥꯐꯝ ꯊꯝꯂꯛꯂꯤ꯫ FNCCꯅ ꯆꯪꯁꯤꯜꯂꯤꯕ ꯕꯟ ꯑꯁꯤꯗꯤ WKZIC ꯑꯃꯁꯨꯡ ꯋꯥꯔꯀꯤꯡ ꯀꯃꯤꯇꯤ ꯀꯨꯀꯤ CSOꯁꯤꯡꯒꯤ ꯕꯦꯅꯔ ꯃꯈꯥꯗ ꯊꯕꯛ ꯇꯧꯔꯤꯕ ꯀꯨꯀꯤ ꯑꯦꯛꯁꯄꯥꯟꯁꯅꯤꯁ ꯐꯣꯔꯁꯁꯤꯡꯅ ꯅꯥꯒꯥ ꯐꯨꯔꯨꯞꯀꯤ ꯃꯊꯛꯇ ꯆꯠꯊꯔꯛꯄ ꯀꯥ ꯍꯦꯟꯕ ꯊꯧꯑꯣꯡꯒꯤ ꯃꯥꯌꯣꯛꯇ ꯆꯠꯊꯕꯅꯤ꯫ ꯍꯥꯏꯔꯤꯕ ꯒ꯭ꯔꯨꯞꯁꯤꯡ ꯑꯁꯤꯅ ꯌꯩꯈꯥꯏ ꯊꯤꯡꯒꯥꯏꯕ, ꯂꯝ ꯈꯣꯞꯆꯤꯟꯕ, ꯄꯣꯂꯤꯇꯤꯀꯦꯜ ꯃꯦꯅꯤꯄꯨꯂꯦꯁꯟ ꯇꯧꯕ ꯑꯃꯗꯤ ꯂꯝꯗꯝ ꯑꯁꯤꯒꯤ ꯏꯪ ꯇꯞꯄ ꯄꯨꯟꯁꯤ ꯊꯨꯒꯥꯏꯅꯕ ꯍꯣꯠꯅꯗꯨꯅ ꯂꯥꯛꯂꯤ ꯍꯥꯏꯔꯤ꯫ ꯋꯥꯔꯀꯤꯡ ꯀꯃꯤꯇꯤ ꯀꯨꯀꯤ CSOꯅ ꯃꯤꯗꯤꯌꯥꯒꯤ ꯈꯨꯠꯊꯥꯡꯗ ꯐꯣꯡꯗꯣꯔꯛꯈꯤꯕ ꯋꯥꯐꯝ ꯑꯃ ꯔꯤꯖꯦꯛ ꯇꯧꯔꯗꯨꯅ, ꯅꯈꯣꯏꯅ ꯏꯟꯗꯤꯌꯟ ꯀꯟꯁꯇꯤꯇ꯭ꯌꯨꯁꯟꯒꯤ ꯑꯥꯔꯇꯤꯀꯜ 21 ꯅꯠꯇ꯭ꯔꯒ ꯑꯦꯁꯦꯟꯁꯤꯌꯦꯜ ꯀꯃꯣꯗꯤꯇꯤ ꯑꯦꯛ 1955ꯒꯤ ꯃꯇꯥꯡꯗ ꯋꯥ ꯉꯥꯡꯕ ꯃꯇꯤꯛ ꯆꯥꯗꯦ, ꯉꯥꯡꯐꯝ ꯊꯣꯛꯇꯦ ꯍꯥꯏꯕ ꯋꯥꯐꯝ ꯊꯝꯂꯗꯨꯅ, ꯍꯧꯈꯤꯕ ꯊꯥ 27 ꯍꯦꯟꯕ ꯃꯇꯝ ꯑꯁꯤ ꯅꯈꯣꯏꯅ ꯅꯦꯁꯅꯦꯜ ꯍꯥꯏꯋꯦꯗ ꯕ꯭ꯂꯣꯀꯦꯠ ꯇꯧꯗꯨꯅ ꯁ꯭ꯇꯦꯠ ꯑꯁꯤꯒꯤ ꯃꯤꯌꯥꯝꯗ ꯅꯣꯡꯃꯗ ꯆꯪꯗꯕ ꯌꯥꯗꯕ ꯄꯣꯠꯂꯝꯁꯤꯡ ꯂꯝꯕꯤ ꯑꯁꯤꯗ ꯄꯨꯁꯤꯜꯂꯛꯄꯗ ꯑꯄꯟꯕ ꯄꯤꯗꯨꯅ ꯂꯥꯛꯂꯤ꯫ ꯅꯈꯣꯏꯅ ꯆꯠꯊꯔꯤꯕ ꯊꯧꯑꯣꯡ ꯑꯗꯨ ꯏꯀꯣꯅꯣꯃꯤꯛ ꯇꯦꯔꯣꯔꯤꯖꯝꯅꯤ꯫ ꯃꯔꯝ ꯑꯗꯨꯅ ꯅꯈꯣꯏꯒꯨꯝꯕꯅ ꯍ꯭ꯌꯨꯃꯦꯟ ꯔꯥꯏꯠꯁ ꯅꯠꯇ꯭ꯔꯒ ꯁꯤꯚꯤꯜ ꯂꯤꯕꯔꯇꯤꯁꯀꯤ ꯃꯇꯥꯡꯗ ꯋꯥ ꯉꯥꯡꯕꯒꯤ ꯃꯣꯔꯦꯜ ꯅꯠꯇ꯭ꯔꯒ ꯂꯤꯒꯦꯜ ꯒ꯭ꯔꯥꯎꯟ ꯑꯃꯠꯇ ꯂꯩꯇꯦ ꯍꯥꯏꯅꯁꯨ ꯆꯦꯔꯣꯜ ꯑꯁꯤꯅ ꯊꯝꯂꯛꯂꯤ꯫ ꯆꯦꯔꯣꯜ ꯑꯁꯤꯅ ꯃꯈꯥ ꯇꯥꯔꯗꯨꯅ, ꯋꯥꯔꯀꯤꯡ ꯀꯃꯤꯇꯤ ꯀꯨꯀꯤ CSOꯅ ꯅꯦꯁꯅꯦꯜ ꯍꯥꯏꯋꯦ 2 ꯅꯠꯇ꯭ꯔꯒ ꯄꯣꯠ-ꯆꯩ ꯄꯨꯕ ꯑꯃꯗꯤ ꯃꯤꯌꯥꯝꯒꯤ ꯆꯠꯊꯣꯛ ꯆꯠꯁꯤꯟꯗ ꯑꯄꯟꯕ ꯄꯤꯔꯤꯕ ꯃꯈꯩ ꯅꯥꯒꯥ ꯑꯦꯔꯤꯌꯥꯗ ꯀꯨꯀꯤ ꯆꯠꯊꯣꯛ ꯆꯠꯁꯤꯟ ꯇꯧꯕꯗ ꯑꯗꯨꯃꯛ ꯑꯊꯤꯡꯕ ꯊꯝꯒꯅꯤ꯫ FNCCꯒꯤ ꯈꯣꯡꯖꯪ ꯑꯁꯤ ꯅꯦꯁꯅꯦꯜ ꯍꯥꯏꯋꯦ 2, ꯅꯦꯁꯅꯦꯜ ꯍꯥꯏꯋꯦ 37 ꯀꯣꯟꯁꯤꯟꯕꯒ ꯂꯣꯏꯅꯅ ꯅꯥꯒꯥꯂꯦꯟ ꯗꯤꯁꯇ꯭ꯔꯤꯛꯀꯤ ꯄꯦꯔꯦꯟ ꯑꯃꯁꯨꯡ ꯑꯁꯥꯝꯒꯤ ꯅꯣꯔꯠ ꯀꯥꯖꯔ ꯍꯤꯜꯁ ꯐꯥꯎꯕ ꯀꯣꯟꯁꯤꯟꯒꯅꯤ ꯍꯥꯏꯔꯤ꯫ ꯂꯣꯏꯅꯅ ꯑꯊꯤꯡꯕ ꯑꯁꯤ ꯊꯨꯒꯥꯏꯔꯛꯄꯗ ꯊꯣꯛꯂꯛꯄ ꯑꯐ ꯐꯠꯇ ꯄꯨꯝꯕꯒꯤ ꯇꯦꯛꯆꯥꯛ ꯋꯥꯔꯀꯤꯡ ꯀꯃꯤꯇꯤ ꯀꯨꯀꯤ CSOꯅ ꯄꯨꯒꯗꯕꯅꯤ ꯍꯥꯏꯅꯁꯨ ꯐꯨꯠꯍꯤꯜꯁ ꯅꯥꯒꯥ ꯀꯣꯑꯣꯔꯗꯤꯅꯦꯁꯟ ꯀꯃꯤꯇꯤ, FNCCꯅ ꯃꯈꯥ ꯇꯥꯅ ꯈꯪꯍꯜꯂꯛꯂꯤ꯫ ꯅꯤꯡꯁꯤꯡꯕ ꯌꯥꯕꯗꯤ, ꯋꯥꯔꯀꯤꯡ ꯀꯃꯤꯇꯤ ꯀꯨꯀꯤ CSOꯒꯤ ꯋꯥꯉꯥꯡꯂꯣꯏ ꯊꯥꯡꯃꯩꯂꯦꯟ ꯀꯤꯞꯒꯦꯟꯅ ꯉꯔꯥꯡ ꯆꯦꯔꯣꯜ ꯑꯃ ꯊꯣꯛꯇꯨꯅ FNCCꯅ ꯀꯨꯀꯤ-ꯖꯣ ꯃꯤꯌꯥꯝꯒꯤ ꯆꯠꯊꯣꯛ ꯆꯠꯁꯤꯟꯗ ꯐꯨꯠꯍꯤꯜꯁ ꯅꯥꯒꯥ ꯀꯣꯑꯣꯔꯗꯤꯅꯦꯁꯟ ꯀꯃꯤꯇꯤ, FNCCꯅ ꯖꯨꯂꯥꯏ 15ꯗꯒꯤ ꯆꯪꯁꯤꯜꯂꯛꯂꯤꯕ ꯈꯣꯡꯖꯪ ꯑꯁꯤ ꯄꯨꯡ 32ꯒꯤ ꯃꯅꯨꯡꯗ ꯍꯟꯗꯣꯛꯀꯗꯕꯅꯤ ꯍꯥꯏꯅ ꯋꯥꯔꯅꯤꯡ ꯇꯧꯔꯛꯈꯤꯕꯅꯤ꯫ ꯃꯈꯥ ꯇꯥꯔꯛꯄ ꯄꯥꯎꯗ, ꯂꯣꯛ ꯁꯚꯥꯒꯤ ꯆꯔꯥꯡꯅꯕ ꯃꯔꯛꯇ ꯃꯅꯤꯄꯨꯔꯒꯤ ꯕꯤꯜ ꯑꯅꯤ ꯈꯟꯅꯗꯅ ꯚꯣꯏꯁ ꯚꯣꯠꯇ ꯄꯥꯁ ꯇꯧꯈ꯭ꯔꯦ꯫ ꯕꯤꯍꯥꯔ ꯏꯂꯦꯛꯇꯣꯔꯦꯜ ꯔꯣꯜ ꯔꯤꯚꯤꯖꯟꯒꯤ ꯆꯔꯥꯡꯅꯕ ꯃꯔꯛꯇ ꯃꯅꯤꯄꯨꯔ ꯑꯦꯄ꯭ꯔꯣꯄ꯭ꯔꯤꯌꯦꯁꯟ ꯕꯤꯜ 2025 ꯑꯃꯁꯨꯡ The Manipur Goods and Services Tax Amendment Bill 2025 voice ꯚꯣꯠꯇ pass ꯇꯧꯈ꯭ꯔꯦ꯫ ꯕꯤꯍꯥꯔꯒꯤ ꯏꯂꯦꯛꯇꯣꯔꯦꯜ ꯔꯣꯜ ꯔꯤꯚꯤꯖꯟꯒꯤ ꯃꯇꯥꯡꯗ ꯉꯁꯤ ꯂꯣꯛ ꯁꯚꯥꯗ ꯆꯔꯥꯡꯅꯔꯤꯉꯩ ꯆꯩꯔꯛꯇ ꯌꯨꯅꯤꯌꯟ ꯐꯥꯏꯅꯥꯟꯁ ꯃꯤꯅꯤꯁꯇꯔ ꯅꯤꯔꯃꯂꯥ ꯁꯤꯇꯥꯔꯥꯝꯅ ꯃꯅꯤꯄꯨꯔ ꯑꯦꯄ꯭ꯔꯣꯄ꯭ꯔꯤꯌꯦꯁꯟ ꯕꯤꯜ 2025 ꯑꯃꯁꯨꯡ Manipur Goods and Services Tax Amendment Bill 2025 ꯍꯥꯎꯁꯇ ꯄꯨꯊꯣꯛꯈꯤ꯫ ꯑꯗꯨꯕꯨ ꯑꯣꯄꯣꯖꯤꯁꯟ ꯃꯦꯝꯕꯔꯁꯤꯡꯅ ꯍꯥꯎꯁꯇ ꯆꯔꯥꯡꯅꯕ ꯂꯦꯞꯇꯕꯅ ꯕꯤꯜ ꯑꯅꯤ ꯑꯁꯤ ꯍꯥꯎꯁꯅ ꯈꯟꯅꯕ ꯇꯧꯗꯨꯅ ꯚꯣꯏꯁ ꯚꯣꯠꯇ ꯄꯥꯁ ꯍꯦꯛ ꯇꯧꯕꯒ ꯉꯁꯤꯒꯤ ꯑꯣꯏꯅ ꯃꯤꯐꯝ ꯑꯗꯨ ꯑꯦꯖꯣꯔ ꯇꯧꯈꯤ꯫ The Manipur Goods and Services Tax Amendment Bill 2025 ꯑꯁꯤ GST ꯀꯥꯎꯟꯁꯤꯜꯅ ꯑꯦꯄ꯭ꯔꯨꯚ ꯇꯧꯕ ꯋꯥꯔꯦꯞꯁꯤꯡ ꯏꯝꯄ꯭ꯂꯤꯃꯦꯟꯠ ꯇꯧꯅꯕ ꯄꯥꯁ ꯇꯧꯈꯤꯕꯅꯤ꯫ ꯍꯥꯟꯅ ꯃꯅꯤꯄꯨꯔꯗ ꯆꯠꯅꯔꯝꯗꯕ The Manipur Goods and Services Tax Amendment Ordinance 2025ꯒꯤ ꯃꯍꯨꯠ ꯉꯁꯤ ꯄꯥꯁ ꯇꯧꯈꯤꯕ ꯑꯅꯧꯕ ꯕꯤꯜ ꯑꯁꯤꯅ ꯃꯍꯨꯠ ꯁꯤꯜꯂꯒꯅꯤ꯫ ꯃꯈꯥ ꯇꯥꯔꯛꯄ ꯄꯥꯎꯗ, ꯐꯦꯕ꯭ꯔꯨꯋꯥꯔꯤ 12, 2026 ꯐꯥꯎꯕ ꯃꯅꯤꯄꯨꯔꯗ ꯄ꯭ꯔꯁꯤꯗꯦꯟꯠ ꯔꯨꯜ ꯂꯩꯔꯒꯅꯤ꯫ ꯀꯨꯝꯖꯥ 2022ꯗ ꯄꯥꯡꯊꯣꯛꯄ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯇꯨꯡꯗꯒꯤ ꯆꯍꯤ ꯑꯗꯨꯒꯤ ꯃꯥꯔꯆ ꯊꯥꯗꯒꯤ ꯂꯤꯡꯂꯛꯈꯤꯕ ꯂꯩꯉꯥꯛ ꯑꯗꯨꯕꯨ ꯐꯦꯕ꯭ꯔꯨꯋꯥꯔꯤ 9, 2025ꯗ ꯔꯤꯖꯥꯏꯟ ꯇꯧꯍꯟꯈ꯭ꯔꯕ ꯃꯇꯨꯡ, ꯊꯥ ꯑꯗꯨꯒꯤ 13ꯗꯒꯤ ꯃꯅꯤꯄꯨꯔꯗ ꯄ꯭ꯔꯁꯤꯗꯦꯟꯠꯅ ꯇꯧꯈꯤꯕ ꯄ꯭ꯔꯣꯀ꯭ꯂꯦꯃꯦꯁꯟꯒꯤ ꯃꯇꯨꯡ ꯏꯟꯅ ꯆꯠꯅꯍꯜꯂꯛꯈꯤꯕ ꯄ꯭ꯔꯁꯤꯗꯦꯟꯠ ꯔꯨꯜꯒꯤ ꯂꯩꯉꯥꯛ ꯑꯁꯤ ꯀꯔꯤꯒꯨꯝꯕ ꯃꯔꯛꯇ ꯌꯨꯅꯤꯌꯟ ꯂꯩꯉꯥꯛꯀꯤ ꯃꯥꯏꯀꯩꯗꯒꯤ ꯐꯦꯕ꯭ꯔꯨꯋꯥꯔꯤ 13, 2026 ꯐꯥꯎꯕ ꯂꯩꯔꯒꯅꯤ ꯍꯥꯏꯔꯤ꯫ ꯃꯈꯥ ꯇꯥꯔꯛꯄ ꯄꯥꯎꯗ, ꯀꯥꯡꯂꯣꯟ ꯀꯥꯏꯅ ꯁꯟ ꯂꯂꯣꯟꯕ ꯑꯍꯨꯝ ꯐꯥꯔꯦ꯫ ꯃꯣꯔꯦꯒꯤ ꯆꯝ ꯆꯅꯧ ꯈꯨꯟꯗꯒꯤ ꯀꯥꯡꯂꯣꯟ ꯀꯥꯏꯅ ꯁꯟ ꯂꯂꯣꯟꯕ ꯑꯍꯨꯝ ꯁꯦꯀ꯭ꯌꯨꯔꯤꯇꯤ ꯐꯣꯔꯁꯅ ꯍꯧꯈꯤꯕ ꯌꯨꯝꯁꯀꯩꯁ ꯅꯨꯃꯤꯠꯇ ꯈꯨꯗꯦꯡꯊꯥꯕꯤꯗꯒꯤ ꯐꯥꯒꯠꯈ꯭ꯔꯦ꯫ ꯇꯦꯡꯅꯧꯄꯜ ꯗꯤꯁꯇ꯭ꯔꯤꯛꯀꯤ ꯈꯨꯗꯦꯡꯊꯥꯕꯤꯗ ꯁꯦꯀ꯭ꯌꯨꯔꯤꯇꯤ ꯐꯣꯔꯁꯅ ꯆꯦꯛ ꯇꯧꯗꯨꯅ ꯂꯩꯔꯤꯉꯩꯗ ꯀꯥꯡꯂꯣꯟ ꯀꯥꯏꯅ ꯁꯟ ꯂꯂꯣꯟꯕ ꯃꯤꯑꯣꯏ ꯑꯍꯨꯝ ꯑꯗꯨ ꯁꯟ 13ꯒ ꯄꯨꯔꯛꯄ ꯒꯥꯔꯤꯒ ꯀꯣꯟꯅꯅ ꯐꯥꯈꯤ꯫ ꯐꯒꯠꯂꯕ ꯃꯤꯑꯣꯏꯁꯤꯡ ꯑꯗꯨꯗꯤ ꯍꯦꯃꯟꯂꯦꯟ ꯍꯥꯎꯀꯤꯞ, ꯆꯍꯤ 26, ꯁꯨꯍꯥꯎ ꯍꯥꯎꯀꯤꯞ, ꯆꯍꯤ 59 ꯑꯃꯗꯤ ꯍꯦꯟꯈꯣꯂꯥ ꯂꯧꯕꯨꯝ, ꯆꯍꯤ 36ꯅꯤ꯫